ꯌꯥꯝ ꯄꯨꯛꯅꯤꯡ ꯌꯥꯝ ꯅꯨꯡꯁꯤꯕ ꯍꯥꯏꯕ ꯇꯥꯔꯦꯀꯣ ꯑꯩꯅ ꯂꯩꯖꯔꯤꯕ ꯂꯝꯂꯦꯟ ꯈꯨꯡꯒꯪꯁꯤꯒꯤ ꯑꯀꯣꯏꯕꯗ ꯈꯨꯟꯗꯥꯗꯨꯅ ꯂꯩꯃꯤꯟꯅꯔꯤꯕ ꯑꯩꯈꯣꯏ ꯁꯣꯝ ꯃꯥꯏꯀꯩꯒꯤ ꯑꯣꯏꯅ ꯍꯥꯏꯕ ꯇꯥꯔꯦ ꯃꯇꯝ ꯀꯌꯥꯒꯤ ꯃꯃꯥꯡꯗꯒꯤ ꯆꯠꯅꯗꯨꯅ ꯂꯥꯛꯑꯕ ꯆꯠꯅꯕꯤ ꯑꯃꯈꯛꯀꯤ ꯃꯇꯥꯡꯗ ꯃꯌꯥꯝꯗ ꯄꯥꯎꯗꯝꯖꯒꯦ ꯑꯗꯣ ꯍꯥꯏꯔꯤꯕ ꯆꯠꯅꯕꯤꯁꯦ ꯑꯗꯣꯝꯒꯤ ꯂꯩꯀꯥꯏꯗ ꯑꯗꯣꯝꯒꯤ ꯃꯥꯏꯀꯩꯗꯁꯨ ꯇꯧꯕ꯭ꯔꯥ ꯇꯧꯗꯕ꯭ꯔꯥ ꯍꯥꯏꯕꯗꯨ ꯋꯥꯐꯝ ꯑꯃꯃꯝ ꯃꯌꯥꯝꯅ ꯁꯨꯡꯁꯣꯏ ꯁꯣꯏꯗꯅ ꯊꯝꯕꯤꯔꯛꯅꯕ ꯍꯥꯏꯖꯔꯤ ꯑꯩꯅ ꯊꯝꯖꯗꯧꯔꯤꯕ ꯋꯥꯐꯝꯁꯦ ꯊꯥꯕꯜꯒꯤ ꯃꯇꯥꯡꯗꯅꯤ ꯊꯥꯕꯜ ꯆꯣꯡꯕ ꯑꯗꯨ ꯃꯌꯥꯝꯅ ꯍꯥꯏꯕꯤꯔꯛꯄ ꯌꯥꯏ ꯊꯥꯕꯜꯒꯤ ꯃꯇꯥꯡꯁꯦ ꯊꯥꯕꯜꯒꯤ ꯋꯥꯕꯨ ꯄꯦꯄꯥ ꯑꯃꯅ ꯑꯃꯨꯛ ꯇꯥꯅꯤꯡꯗꯕꯅ ꯂꯣꯏꯔꯦꯅ ꯍꯥꯏꯔꯛꯀꯅꯤꯕꯀꯣ ꯁꯣꯏꯗꯅꯃꯛꯀꯤ ꯑꯗꯣ ꯑꯗꯣꯝꯅ ꯈꯟꯕꯤꯔꯤꯕ ꯋꯥꯐꯝꯁꯤꯡꯗꯣ ꯑꯃꯠꯇ ꯅꯠꯇꯦ ꯑꯩꯅ ꯊꯝꯖꯗꯧꯔꯤꯕ ꯋꯥꯐꯝꯁꯤ ꯊꯥꯕꯜꯁꯤ ꯀꯔꯤꯅꯣꯅ ꯍꯥꯏꯕꯗꯨꯅꯤꯗ ꯊꯥꯕꯜꯁꯤ ꯀꯔꯤꯅꯣ ꯍꯧꯖꯤꯛꯁꯤ ꯊꯥꯕꯜꯁꯤ ꯀꯩ ꯍꯥꯏꯇꯥꯔꯦ ꯑꯩꯈꯣꯏꯒꯤ ꯍꯧꯖꯤꯛꯇꯤ ꯊꯥꯕꯜ ꯑꯣꯏꯗ꯭ꯔꯦ DJ ꯑꯣꯏꯔꯦ ꯍꯥꯏꯇꯥꯔꯦꯀꯣ ꯆꯣꯡꯅꯤꯡꯕ ꯃ꯭ꯌꯨꯖꯤꯛ ꯑꯗꯒꯤ ꯆꯣꯡꯅꯤꯡꯕ ꯁ꯭ꯇꯥꯏꯜꯗ ꯁꯦꯠꯅꯤꯡꯕ ꯗ꯭ꯔꯦꯁꯇ ꯇꯧꯔꯒ ꯄꯪꯆꯣꯡꯗ ꯆꯣꯡꯉꯦ ꯍꯥꯏꯔꯤꯕꯗꯣ ꯑꯩꯈꯣꯏ ꯁꯣꯝꯗꯁꯨ ꯑꯗꯨꯝ ꯇꯧꯏ ꯍꯥꯏꯔꯤꯕ ꯃꯑꯣꯡꯗꯣ ꯍꯥꯏꯇꯥꯔꯦ ꯑꯗꯣ ꯇꯧꯕꯇꯕꯨ ꯑꯩꯈꯣꯏ ꯁꯣꯝ ꯃꯥꯏꯀꯩꯗ ꯊꯥꯕꯜ ꯂꯣꯏꯁꯟꯕ ꯊꯋꯥꯏꯃꯤ ꯃꯤꯀꯣꯟ ꯊꯥꯒꯣꯟꯕ ꯍꯥꯏꯅ ꯑꯃꯈꯛ ꯍꯥꯞꯄꯤꯌꯦꯕꯀꯣ ꯑꯗꯣꯝꯒꯤ ꯃꯥꯏꯀꯩꯗꯁꯨ ꯇꯧꯕ꯭ꯔꯥ ꯇꯧꯗꯕ꯭ꯔꯥ ꯑꯗꯨꯝ ꯍꯥꯏꯕꯤꯔꯛꯑꯣ ꯑꯗꯣ ꯁꯝꯂꯞꯅ ꯇꯧꯁꯟꯕꯁꯨ ꯑꯗꯨꯝ ꯌꯥꯎꯋꯦ ꯑꯗꯣ ꯐꯖꯅ ꯇꯧꯕꯁꯨ ꯌꯥꯎꯋꯦ ꯑꯩꯈꯣꯏꯁꯨ ꯊꯥꯕꯜ ꯆꯣꯡꯕ ꯃꯌꯥꯝ ꯆꯠꯂꯦ ꯁꯨꯡꯇꯧ ꯇꯧꯗꯕꯁꯨ ꯑꯗꯨꯝ ꯌꯥꯎꯋꯦ ꯍꯥꯏꯇꯥꯔꯦꯀꯣ ꯑꯩꯈꯣꯏꯒꯤ ꯕꯦꯟ ꯄꯥꯔꯇꯤꯅ ꯀꯩꯅꯣ ꯈꯔ ꯈꯣꯡꯉꯒ ꯇꯦꯔꯦꯔꯦꯔꯦꯔꯦꯔꯦꯒ ꯇꯧꯔꯒ ꯑꯗꯨꯃꯥꯏꯅ ꯂꯣꯏꯁꯟꯕ ꯃꯌꯥꯝ ꯌꯥꯎꯋꯦ ꯍꯥꯏꯇꯥꯔꯦ ꯑꯗꯨ ꯅꯠꯇꯕ ꯆꯠꯅꯕꯤ ꯌꯥꯝ ꯄꯨꯛꯅꯤꯡ ꯌꯥꯝ ꯅꯨꯡꯁꯤꯕ ꯆꯠꯅꯕꯤ ꯑꯃꯈꯛ ꯑꯩꯈꯣꯏ ꯁꯣꯝꯗ ꯂꯩꯔꯤꯌꯦꯕ ꯃꯁꯤ ꯀꯔꯤ ꯆꯠꯅꯕꯤꯁꯤ ꯀꯔꯤꯅꯣ ꯍꯥꯏ ꯀꯥꯟꯗ ꯃꯌꯥꯝ ꯁꯤ ꯚꯤꯗꯤꯑꯣꯁꯦ ꯂꯣꯏꯐꯥꯎ ꯇꯥꯔꯀꯥꯟꯗ ꯃꯌꯥꯝꯅ ꯈꯪꯕꯤꯒꯅꯦꯕꯀꯣ ꯑꯗꯨ ꯇꯧꯕꯇꯕꯨ ꯑꯩꯅ ꯐꯖꯕꯗꯨꯒꯤ ꯆꯠꯅꯕꯤꯗꯨꯒꯤ ꯐꯖꯕꯗꯨ ꯁꯤꯈꯩ ꯐꯖꯩꯅ ꯍꯥꯏꯕꯗꯨꯒꯤ ꯂꯣꯏꯅꯃꯛꯇꯤ ꯃꯌꯥꯝꯗ ꯄꯥꯎꯗꯝꯖꯕꯗ ꯑꯩꯅꯗꯤ ꯍꯩꯖꯗ꯭ꯔꯦ ꯑꯗꯨꯕꯨ ꯎꯔ ꯈꯪꯕꯤꯒꯅꯤ ꯃꯌꯥꯝ ꯊꯋꯥꯏꯃꯤ ꯃꯤꯀꯣꯟ ꯊꯥꯒꯣꯟꯕꯅ ꯍꯥꯏꯕꯁꯦ ꯊꯥꯕꯜꯁꯤꯒꯤ ꯑꯁꯦꯡꯕ ꯃꯁꯛꯇꯨ ꯃꯌꯥꯝꯗ ꯎꯠꯄ ꯍꯥꯏꯇꯥꯔꯦꯀꯣ ꯊꯥꯕꯜꯁꯦ ꯉꯁꯤ ꯆꯣꯡꯕꯁꯤꯗ ꯂꯣꯏꯁꯜꯍꯧꯗꯔꯦ ꯊꯥꯕꯜ ꯂꯣꯏꯁꯟꯗꯣꯏꯔꯥ ꯂꯣꯏꯁꯜꯂꯔꯣꯏ ꯅꯨꯃꯤꯠ ꯑꯃꯗ ꯂꯣꯏꯁꯜꯂꯁꯦꯅ ꯍꯥꯏꯔꯒ ꯂꯣꯏꯁꯜꯂꯦ ꯂꯧꯔꯁꯦꯕ ꯅꯨꯃꯤꯠꯇꯨꯗ ꯂꯣꯏꯁꯜꯂꯁꯨ ꯌꯥꯏꯀꯣ ꯑꯩꯅ ꯍꯥꯏꯔꯤꯕ ꯊꯧꯔꯝꯁꯤꯡꯁꯦ ꯄꯥꯡꯊꯣꯛꯑꯒ ꯃꯔꯛꯇꯨꯗ ꯑꯗꯨꯒ ꯑꯗ ꯂꯣꯏꯁꯜꯍꯧꯗ ꯇꯥꯔꯒꯗꯤ ꯅꯨꯃꯤꯠ ꯑꯃ ꯂꯦꯞꯄꯒ ꯂꯣꯏꯁꯟꯅꯩꯌꯦꯕꯀꯣ ꯆꯩꯔꯥꯎꯕꯗꯨꯝꯕ ꯂꯣꯏꯁꯟꯅꯩ ꯑꯩꯈꯣꯏ ꯉꯔꯥꯡ ꯁꯖꯤꯕꯨꯒꯤ ꯅꯣꯡꯃ ꯄꯥꯟꯕ ꯆꯩꯔꯥꯎꯕ ꯅꯨꯃꯤꯠꯁꯤꯗ ꯂꯣꯏꯁꯜꯂꯤ ꯑꯩꯈꯣꯏ ꯈꯨꯡꯒꯪꯁꯤꯒꯤ ꯍꯥꯏꯕ ꯇꯥꯔꯦꯀꯣ ꯁꯤꯗꯩꯗ ꯃꯌꯥꯝꯅ ꯇꯧꯅꯔꯤꯕ ꯊꯥꯕꯜ ꯁ꯭ꯇꯥꯏꯜꯗꯣ ꯑꯗꯨꯝ ꯇꯧꯏ ꯑꯗꯨ ꯃꯔꯛꯇ ꯌꯥꯎꯗꯣꯏꯅꯦꯕ ꯍꯧꯖꯤꯛꯀꯤ ꯊꯋꯥꯏꯃꯤ ꯃꯤꯀꯣꯟ ꯊꯥꯒꯣꯟꯕꯅ ꯍꯥꯏꯁꯦ ꯑꯗꯣ ꯑꯩꯈꯣꯏꯒꯤ ꯈꯔꯗꯤ ꯀꯨꯏꯅ ꯆꯪꯉꯦ ꯑꯗꯣ ꯃꯤꯀꯣꯟ ꯊꯥꯒꯣꯟꯕꯁꯤ ꯄꯨꯛꯅꯤꯡ ꯌꯥꯝ ꯅꯨꯡꯁꯤꯕ ꯁꯩꯍꯦꯛꯇ ꯄꯨꯛꯅꯤꯡ ꯌꯥꯝ ꯅꯨꯡꯁꯤꯕ ꯑꯩꯈꯣꯏꯒꯤ ꯀꯩꯅꯣ ꯂꯥꯏꯔꯣꯟꯗ ꯁꯩꯊꯥꯔꯛꯀꯗꯣꯏꯅꯦꯕ ꯑꯃꯥꯏꯕ ꯍꯩꯕ ꯁꯨꯔ ꯐꯖꯅ ꯁꯛꯄ ꯍꯩꯕ ꯑꯃꯅ ꯁꯩꯊꯥꯔꯒ ꯑꯩꯈꯣꯏꯒꯤ ꯊꯋꯥꯏꯃꯤ ꯃꯤꯀꯣꯟ ꯊꯥꯒꯣꯟꯗꯣꯏꯅꯦꯕ ꯑꯗꯨꯃꯥꯏꯅ ꯇꯧ ꯇꯥꯔꯒꯗꯤ ꯇꯥꯏꯃꯤꯡꯗꯨ ꯌꯧꯔꯛ ꯇꯥꯔꯒꯗꯤ ꯉꯁꯥꯏꯒꯤ ꯑꯩꯈꯣꯏ ꯆꯣꯡꯅꯤꯡꯕ ꯃꯑꯣꯡꯗ ꯆꯣꯡꯉꯝꯃꯤꯕ ꯊꯥꯕꯜꯗꯣ ꯑꯗꯨ ꯂꯦꯞꯄꯒ ꯑꯩꯈꯣꯏꯒꯤ ꯊꯋꯥꯏꯃꯤ ꯃꯤꯀꯣꯟ ꯊꯥꯒꯣꯟꯕꯗ ꯁꯩꯊꯥꯔꯛꯏꯕ ꯑꯃꯥꯏꯕꯅ ꯁꯩꯊꯥꯔꯛꯏꯕ ꯁꯩꯍꯦꯛꯇꯨꯒꯤ ꯃꯇꯨꯡ ꯏꯟꯅ ꯇꯥꯟꯁꯦ ꯇꯞꯅ ꯊꯤꯜꯂꯛꯑꯅꯦꯕ ꯑꯗꯨꯒ ꯀꯩꯅꯣꯁꯦ ꯊꯋꯥꯏꯃꯤ ꯃꯤꯀꯣꯟ ꯊꯥꯒꯣꯟꯕꯒꯤ ꯂꯥꯏꯔꯣꯟꯁꯦ ꯍꯧꯔꯛꯀꯗꯣꯏꯅꯦꯕꯀꯣ ꯑꯗꯨꯒ ꯊꯋꯥꯏꯃꯤ ꯃꯤꯀꯣꯟ ꯊꯥꯒꯣꯜꯂꯤꯉꯩ ꯃꯔꯛꯁꯤꯗꯩꯗ ꯀꯅꯥꯒꯨꯝꯕ ꯑꯝꯇ ꯊꯥꯕꯜ ꯆꯣꯡꯉꯤꯗꯨꯗꯒꯤ ꯊꯥꯗꯠꯂꯒ ꯊꯣꯛꯈꯤꯕ ꯌꯥꯗꯦꯕ ꯑꯩꯈꯣꯏ ꯆꯠꯅꯕꯤꯁꯤꯗꯁꯨ ꯑꯩꯈꯣꯏ ꯁꯨꯝ ꯇꯧꯅꯩꯁꯦꯀꯣ ꯇꯧꯍꯩꯗꯦ ꯐꯠꯇꯦꯅ ꯍꯥꯏꯅꯩꯌꯦꯕꯀꯣ ꯑꯗꯨꯒ ꯊꯋꯥꯏꯃꯤ ꯃꯤꯀꯣꯟ ꯊꯥꯒꯣꯟꯕꯒꯤ ꯃꯔꯛꯁꯤꯗ ꯀꯩ ꯌꯦꯟ ꯁꯥꯕ ꯍꯥꯏꯅ ꯑꯃꯁꯨ ꯌꯥꯎꯔꯤꯕ ꯀꯩ ꯁꯥꯕ ꯑꯃ ꯌꯦꯟ ꯁꯥꯕ ꯑꯃ ꯀꯩꯒ ꯌꯦꯟꯒ ꯍꯥꯏꯕꯗꯣ ꯇꯣꯛꯄꯒ ꯀꯥꯝꯕꯒ ꯀꯩꯒ ꯌꯦꯟꯒ ꯀꯥꯏꯅ ꯍꯥꯏꯅꯕꯗꯣ ꯑꯗꯨꯃꯥꯏꯅ ꯑꯗꯨ ꯀꯦ ꯃꯣ ꯌꯥꯡꯒꯦꯟ ꯁꯝꯕ ꯁꯥꯎ ꯑꯗꯨꯒ ꯂꯣꯏ ꯁꯩꯊꯥꯗꯣꯏꯅꯦꯕꯀꯣ ꯑꯗꯨꯒ ꯊꯋꯥꯏꯃꯤꯁꯦ ꯃꯤꯀꯣꯟ ꯊꯥꯒꯣꯟꯕꯁꯦ ꯀꯗꯥꯏꯗꯒꯤ ꯍꯧꯔꯒ ꯊꯋꯥꯏꯃꯤ ꯃꯤꯀꯣꯟ ꯊꯥꯒꯣꯜꯂꯛꯀꯦꯅ ꯍꯥꯏ ꯀꯥꯟꯗ ꯀꯩꯅꯣ ꯇꯧꯋꯦꯕ ꯑꯩꯈꯣꯏꯒꯤ ꯂꯝꯂꯦꯟ ꯁꯦꯔꯧꯒꯤ ꯋꯥꯡꯕ꯭ꯔꯦꯟ ꯂꯩꯕꯗꯣ ꯁꯦꯔꯧꯒꯤ ꯋꯥꯡꯕ꯭ꯔꯦꯟꯗꯒꯤ ꯊꯋꯥꯏꯃꯤꯁꯦ ꯀꯥꯔꯛꯀꯗꯣꯏꯕꯁꯦ ꯑꯩꯈꯣꯏ ꯇꯨꯔꯦꯟ ꯃꯔꯤꯟꯗ ꯀꯥꯔꯛꯀꯗꯣꯏꯅꯦꯕ ꯀꯩꯅꯣꯁꯤꯗ ꯑꯩꯈꯣꯏ ꯁꯩꯊꯥꯕꯁꯤꯗ ꯌꯥꯎꯔꯤꯁꯤꯕꯣꯕ ꯑꯗꯨꯒ ꯌꯥꯝ ꯅꯨꯡꯁꯤꯅ ꯁꯩꯊꯥꯏꯕ ꯃꯌꯥꯝ ꯑꯗꯨꯒ ꯁꯩꯍꯦꯛ ꯁꯩꯗꯥ ꯅꯨꯡꯁꯤꯕ ꯈꯣꯜꯂꯩ ꯈꯣꯟꯗꯥ ꯅꯨꯡꯁꯤꯕ ꯃꯤ ꯑꯃꯅꯒ ꯇꯧ ꯇꯥꯔꯒꯗꯤ ꯌꯥꯝ ꯐꯖꯅ ꯁꯩꯊꯥꯖꯥꯅꯤ ꯑꯗꯣ ꯑꯩꯈꯣꯏ ꯁꯤꯗꯗꯤ ꯅꯍꯥ ꯑꯍꯜ ꯈꯥꯏꯗꯦ ꯑꯗꯨꯗꯣ ꯑꯗꯨꯝ ꯈꯔ ꯑꯗꯨꯝ ꯍꯩꯅꯩꯌꯦꯕ ꯑꯉꯥꯡ ꯅꯍꯥ ꯑꯃꯅ ꯉꯔꯥꯡꯁꯦ ꯁꯩꯊꯥꯏ ꯄꯨꯛꯅꯤꯡ ꯌꯥꯝ ꯅꯨꯡꯁꯤ ꯑꯉꯥꯡꯅꯤ ꯌꯥम ꯁꯩꯊꯥꯔꯒ ꯇꯧꯔꯛꯏꯀꯣ ꯑꯗꯨꯒ ꯊꯋꯥꯏꯃꯤꯁꯦ ꯁꯨꯝ ꯀꯥꯔꯛꯀꯗꯣꯏꯅꯤ ꯑꯩꯈꯣꯏ ꯂꯝꯂꯦꯟ ꯋꯥꯡꯕ꯭ꯔꯦꯟꯁꯤꯗꯒꯤ ꯍꯥꯏꯇꯥꯔꯦꯀꯣ ꯋꯥꯡꯕ꯭ꯔꯦꯟꯁꯤꯗꯒꯤ ꯁꯨꯝ ꯀꯥꯔꯛꯀꯗꯣꯏꯅꯤ ꯏꯕꯨꯙꯧ ꯋꯥꯡꯕ꯭ꯔꯦꯟꯗꯒꯤ ꯀꯥꯔꯛꯀꯗꯣꯏꯅꯤ ꯊꯋꯥꯏꯁꯦ ꯇꯨꯔꯦꯟ ꯃꯔꯤ ꯂꯝꯗ ꯁꯨꯝ ꯂꯥꯛꯍꯟꯗꯣꯏꯅꯦꯕ ꯁꯩꯊꯥꯕꯗ ꯌꯥꯎꯔꯤꯁꯦꯀꯣ ꯑꯗꯨꯒ ꯍꯧꯖꯤꯛꯇꯤ ꯗꯥꯝ ꯍꯥꯏꯔꯦ ꯃꯇꯝꯗꯨꯗꯗꯤ ꯍꯤꯗꯦꯟ ꯅꯠꯇ꯭ꯔꯒ ꯀꯩꯅꯣꯒꯨꯝꯕ ꯍꯥꯏꯗꯅ ꯑꯩꯈꯣꯏꯒꯤ ꯊꯤꯡꯉꯦꯟꯒꯨꯝꯕ ꯑꯗꯨꯒꯨꯝꯕꯁꯤꯗ ꯊꯋꯥꯏꯃꯤꯁꯦ ꯑꯃꯨꯛ ꯁꯥꯟꯅꯔꯗꯅ ꯂꯩꯊꯣꯛꯀꯗꯣꯏꯅꯦꯕ ꯁꯥꯟꯅꯗꯅ ꯅꯨꯡꯉꯥꯏꯅ ꯁꯥꯟꯅꯗꯅ ꯂꯩꯊꯣꯛꯑꯀꯥꯟꯗ ꯃꯥꯅ ꯁꯤꯗꯤ ꯅꯣꯡꯉꯥꯟꯗ꯭ꯔꯤꯉꯩꯗ ꯑꯩ ꯂꯝꯂꯦꯟ ꯍꯥꯏꯔꯤꯕ ꯈꯨꯡꯒꯪꯗꯣ ꯌꯧꯍꯧꯗꯕ ꯌꯥꯗꯦ ꯑꯗꯨꯗ ꯂꯩꯔꯤꯕ ꯇꯥꯏꯕꯪ ꯄꯥꯟꯕꯁꯤꯡꯗꯨꯒꯤ ꯊꯋꯥꯏꯗꯨ ꯑꯩꯅꯤ ꯑꯗꯨꯅ ꯇꯥꯏꯕꯪꯄꯥꯟꯒꯤ ꯊꯋꯥꯏꯁꯦ ꯑꯩ ꯑꯣꯏꯕꯅꯤꯅ
nongan da kar mafam du yahudaba yade hai mong ma nungai ne sanaramdo amuk tuoga turen marin se kar ka doine turen marin sida mafam du thaban chongi ba khungang do adu yorok bo bong sida hai tare wangbren dagi na lakpada leirami ba lai jing je akogi lamlen du gi lai jing je hai tare khungang du ko liba lekai lekai du ko liba laifam jing je loina thawai mi du khurama khurama ga loi lak doine oi thoni jaraga lak doine hai tare ko khungang du da leiriba khunja jing do adu tek ta kai duna ba कोई असोय अंगाम थोक्तनबो गे हाइतारे थवाई मिदुना माना हेक वांग्रेन दगी सुम खुंगंगदु लाकपुसिदा खुंगंगदु यौबो लाकपुसिदा थेंगनरक लाइफम जिंजे माना खुरम अखोयगी दमकता थौनै बिरगा लोय लाकदोइनेबो हाइबदि थवाइसिना ताइबंग मियोइबा लुतोंना सारिबा ताइबंग मियोइबा अखोयजे कयामुक यामना नुंसी प्रोटेक्ट तौनिंगेना हाइबदो अदुगुंबा मेसेज अमक पीबा लाइरोनेबो अदो हौजिकसे थाबन चोंगो मतमसिदा अखोयना अखोय कल्चर ने ना ने ना हाइगा टिंग डांग पंचोंग चोंगबा नेबो थाबन जिगे असेंग मसक्तो उबा फंग बाहाय तारे को थाबल लोइसन बनु मिसिदा अखोय सो माइगे दे तौनरिजे अदो माइने माना सुम थाबन जिना सैथा याम नुंसीगा सैथाय म्याम हाइबदि हैत्रे हाइजिनि हाइबदि हैत्रे अमाय दुन सैथार का दोजिको सांगबदि दुम सांगे पुंखाय मु दुम पुंगमु दुम सांगे हाय तारे को अदो अखोयगी माजे लाइफम अमदगी नत्र हिदेल अमदगी लांथोरगा अदु यौरे अदा यौरे लोय थारकदोइनेबा मा माइबन सैथाबजि खंबा कायदा लाकपना गाय तौरको कोगी हे थवाई मंगा अमा गाय तौरको सुम थवाई मिजि मिकोन थागोलगा लाकदोनि सुम छागदो के मो यांगेन संबा साव गाजि अदु मरक्तुदा कइगे येनगे जु सोमदा चाना नब चेनदोइनेबा थाबन मरक्सिदा को येनजिना कइजिना येनजे हाना फागि तारगदि लाइरोन दो लोइसन बेयादेबा अदुना अखोगी कइनोजे लाइजे कारा मतुंगदा थवाई मिजे कारा मतुंगदा खुंगंजी यौरकदोइनेबा खुंगंजे खुंदुबु यौबा तुरेन लैनेदना अदोम दोंगी लेकाइदा नत्रगा खुंदुदा तुरेन चेंदा तारगसु लेकाइदुदा तुरेन चेंदा तारगसु अनक्पा जगा अमदगी ख्वाइनक्पा जगा तुरेन मरिल अमदगी माजी कारकदोइनेबा कनो तुरेनदुदा यौरानी अदोंगी खुंगंदु यौनबा लेकाइदु यौनबा अखोगी थवाई मिजे लाकदोइनेबा थवाई मिजे लाकांदा थवाई मिजिदा मो हंगदोइनेबको कोई इवेंट दाउ इमोइनुदगा अखोइना काइदा लैनिंगी सुइखादा लैनिंगब्रा सुमांगदा लैनिंगब्रा माइना हंगबदु माइना हाइबदि हैत्रे फजना सैथारगा हाइ फजना सैथारगा कनोसि थवाई मिकोनजिदको फजना तवे थवाइसिनको थवाई ऐना अखोइदा देगा तौरगा माना खोइदाबा मफम अमा खनदोइनेबा खुंगंदुगी माना लैनिंगबा मफम अमा खनदोइनेबको अदुदैदा थवाइसे नाउसुमनेबको अदुदगी खुंगंदुदा लैरिबा खुंजाजिंगजे थवाई हमचनदनबा मेरेल हमफोइनदनबा अचंगबा ngakta oinaba thongirani adugi kainodуда akogi खुंगंदु यौरगा लेकाइदु यौरगा थवाइजिना कोई थवाई मिरेलजिना कइनोसिदा अखोगी खुंगंदुगी लेकाइदुगी कोलिबा कोगी इबुदो इवेंटो खुरमनिको अदुगा माना लैनिंगबा मफममदा लैदुइनेबा अदो ngसाइगी कयेंदो के मोदा कोगी यांगेन सबा साउ तौनरिबा कोई कई येनगा चाथोकनबा ngसाइदि चेनरि थाबन मरक्तुदा राउंडुदा मनुंगदुदा लोतुना चेनरिदो अदो ngah लेरगा कोगी थवाइजे नाउसुमबा मतुंगदा कोई कइजिना येनजे फारनी कइजिना येनजे फारगा पुसलानी अदुगा लाइरोन दो अदमाइ तौरगा थवाई मि नाउसुमगा लोइसलेबा अदुइ कंटिन्यू अदुम थाबन दो अपाम मोंगदा अखोइ कनो तौरगा हाइतारे अपामबा म्यूजिक ता अदुम सोंगनरानीबा हाइबा थौरमजे कोइगी खंदे याम नुसियना हाइतारे कोइगी कनागुम सिंगना अंधविश्वासनी ओइरदबा वाथि वारे मन हाइरबुजु याइबको बट अदु तौबदबु मियोइबा अखोइसे थवाई हाइबमदि पालिदना थवाइसिनदि आई थादोकनिंगदना तौबदा आइनदि थवाइगा खाइदोकनिंगदना थवाइसे आइगोंदै खाइदोकहनिंगदना आइना चासल्लिबा थक्सल्लिबा मांगहनब तौरि मयामजे हाइतारेको ओइ दपादब तौन तौरि मयामजे थवाइदुनदि क्याम नुसियना हाइबा अदुगुंबा सैथारोल अमगा लाइरोल अमगा यावरगा थाबनजे चहीदुदा अदु तौगितारगदि चहीदुमा थाबन जोंबा याद्रे चहीदुमा थाबन जोंबा याद्रे अदु मथंग चहीदुम जोंगदबा हाइतारे लेकाइदा कइदा म्यूजिक थारगा अंगांग सुमांग पुचों चोंगदुना अमनिना खुनगी अदमाइना चोंबा याद्रे हाइतारे थाबनजे करिनो कइदौबदगी चोंग्रिनो अदु थाबल द मरी समनरगा मरक्तुदा चेनदना फानदना तौजे करिनो हाइबदो अदुगे चपचाबा मयामदा मीनिंग फसना पीबा अदु मेसेज पीबा अदमाइ तौरगा थाबनजे लोइसल्लेबको मयाम खितंग सांग्रा आई वीडियोजे पुंग याम नुसिबा वफमने अदोमदोंगे लेकाइदसु मयाम तौब्रा तौदब्रा हाइबदो यंगबिरो अखोइने सुम चलकपदा अखोइगे बेंदगा तेरे रे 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 तेरे रे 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 गा तौर माइ लोइसल्लेबको अदो हौजिकिसिदि अखोइगे हौरकनाइगी वारी यावरगा लोइसल्ले मयाम अदो
ꯅꯨꯡꯁꯤꯕ ꯋꯥꯔꯤ ꯃꯌꯥꯝ ꯂꯩ ꯑꯗꯣ ꯚꯤꯗꯤꯑꯣꯁꯦ ꯈꯤꯇꯪ ꯁꯥꯡꯉꯦ ꯂꯣꯏꯁꯤꯟꯗꯅꯕ ꯇꯧꯖꯔꯒꯦ ꯋꯥꯐꯝ ꯊꯝꯕꯤꯔꯛꯑꯣ ꯃꯌꯥꯝ ꯊꯥꯒꯠꯆꯔꯤ